Hello mayam, good morning. Asi morning di horage vlog se. Asi vlog si dine aku quarter phangi ba quarter do pet kamai ta wi du ulakhe. Sini sina main gate sida leire. Main door haidare ne. Thungje changak pagka. Aduga sila hall. Sumana back there ulakhe. Sida leire sansabi sanari. तो सुमाइना सिने हेक चंगक पगा सुमाइन लैदुइने बको हंतक की क्वार्टर सिदि मिंगसेन गतने दना पदागे ऑनलाइन द लोइन चेन ग्रिबा सि लोइना चेन बददि लोरे पैसा तुमे हाइदि हाना सिनारम पदा दु सिदि चनादब हमब्रा हाना सिनारम लोइन तेलेबा सुमाइन लेरे डाइनिंग टेबल सि फर्नीचर के मोय लोइन पीबनी setting came to see kanoze drum ze thambam khang da lai ha ba si tham ju phaja da bi do sakhum si da lai re sakhum jai na hoje breakfast kai semam ba gi chai ri samaina kulik thambam bi marang kai ren takti sidana mu washing machine thambam Main layaka tay sulake balcony se yam nadip hazaba view je khoi top floor ni buko ado ai je angang chin manina hantak viral am chakhi do angang ta ba ge te thum sum hang dai di view je hazaba ai zoom ta ba bis ne ba alai pura Song is na jing nata construction yam chali. Lucas, hi Taro. Hi. Ria. Hoy sana. Sida dining table lai re furniture se loi piri ne. Sida na room mama mong lai re. Si room jina reading room ne. Khoi sai gi pam zabi thoi. Man decoration same hauri ni mai sina khoi photo shoot to drink ses lohong ba kui dibagi mangai chakau bagi photo shoot to bai tholo changi dawre ama upuda tho tau nei bunga ngoksena no चलो पोसे थंबम ममा खंग ड्री गया मेन ताड्री जिन नगारी बगी सिलेरे अदुगा सिदना वॉशरूम लेरे सिदा का सिदा का आम लेरे बको पचै से सी पचै ते लोइना फिरोंगै थोर आई फिरोंगै जि थोपट्री बा हमब्रा हाइदि असी gi thong ji hang ya da leire ba so ji gya men ta the ba sumain kai से उलके थोंगा से कोई यम नान मने थोंगा से लाइक था क्वार्टर मान दा बने हाबा मसा ना मने अंगांग गी लोशिन बलोरे ता मोय फिरो लोशिन आ थाउसी आई फिरो खता ngai सलाम लोशिन फेन था दसु यानी आ स्माइना चलो दा बने लेसिदा जो सी उपु से मु याम चाउदी सोंगिना मु याम थिन चावे अरे सीजना खोई मेंकान होंगा से अब तो लोशिन जिम मोंग पार्क से चेन ग्रिबो को मोंग पार्क से जो अमा जिदि इमानबी की वाइरक पनेबा अमा सिना खोई पोरक पनेबा अमा नि सांगे अमा चंद्रे त सेम द्रिदा काइमता सियो पदार से ngoside ai hana port blair da sina ma kauri ju dra loina channa de haba pamum lore khangde loin leibada si ulaki pus angang dress sisna angang dress thamba moi do sem to ai mai like yaw busna noi phirong ai lok sok pu ure dana loina chakhai su ya si da mo balcony ma cham dai boko balcony se
ꯐꯤ ꯐꯧꯕꯝꯒ ꯍꯥꯞꯄꯤꯕ ꯑꯩꯁꯦ ꯊꯣꯡꯁꯦ ꯁꯨꯡꯍꯥꯡ ꯍꯥꯡꯗꯦꯕ ꯀꯤꯗꯅ ꯈꯪꯕ꯭ꯔꯥ ꯑꯉꯥꯡ ꯂꯩꯕꯗꯣ ꯁꯤꯁꯨ ꯍꯥꯡꯉꯣꯏꯒꯤ ꯅꯠꯇ꯭ꯔꯗꯤ ꯃꯣꯏꯅꯤꯁꯦ ꯔꯦꯗꯤꯗ ꯊꯣꯛꯅꯕ ꯂꯩꯁꯤ ꯎꯗ꯭ꯔꯥ ꯑꯁꯤꯒꯤꯁꯦ ꯁꯤꯗ ꯒꯦꯞ ꯈꯤꯇꯪ ꯂꯩꯁꯦ ꯑꯉꯥꯡ ꯃꯆꯥ ꯆꯟꯗꯧ ꯃꯥꯜꯂꯦꯕ ꯀꯜꯍꯧ ꯂꯤꯊꯈ꯭ꯔꯗꯤ ꯑꯁ ꯑꯩ ꯂꯣꯏꯔꯦ ꯑꯗꯨꯗ ꯈꯟꯕꯗ ꯑꯩ ꯊꯣꯡꯒ ꯍꯥꯡ ꯉꯝꯖꯗꯕꯅꯤ ꯌꯦꯡꯉꯣ ꯋꯦꯗꯔꯁꯦ ꯁꯨꯃꯥꯏꯅ ꯁꯨꯝ ꯇꯧ ꯂꯩ ꯈꯨꯅꯨꯡꯉꯥꯏ ꯑꯃ ꯋꯦꯗꯔꯁꯦ ꯁꯤꯗꯤ ꯍꯥꯏꯗꯤ ꯅꯣꯡꯁꯦ ꯃꯪꯂꯤ ꯇꯧꯔꯒ ꯋꯦꯗꯔ ꯌꯥꯝ ꯅꯨꯡꯉꯥꯏꯕꯤꯗꯣ ꯑꯗꯨ ꯑꯣꯏꯌꯦꯕ ꯌꯥꯝꯁꯨ ꯀꯟꯅ ꯁꯥꯗꯦ ꯍꯧꯖꯤꯛ ꯁꯥꯗꯤ ꯁꯥꯔꯛꯑꯅꯤ ꯍꯥꯏꯌꯦ ꯑꯗꯣ ꯍꯧꯖꯤꯛ ꯐꯥꯎꯒꯤꯗꯤ ꯁꯥꯗꯦ ꯌꯦꯡꯉꯣ ꯚ꯭ꯌꯨꯒꯗꯤ ꯂꯣꯏ ꯐꯖ ꯁꯣꯝ ꯃꯃꯥꯡꯂꯣꯝ ꯇꯥꯔꯗꯤ ꯑꯩꯈꯣꯏ ꯗꯥꯎ ꯌꯥꯗꯧꯅꯦꯕ ꯃꯃꯥꯡꯒꯤ ꯕꯤꯆ ꯇꯧꯔꯒ ꯑꯩꯈꯣꯏ ꯃꯅꯤꯡꯂꯣꯝ ꯇꯥꯔꯦ ꯑꯩꯈꯣꯏ ꯔꯨꯝꯁꯦ ꯑꯗꯨꯅ ꯕꯤꯜꯗꯤꯡ ꯃꯌꯥꯝꯁꯦ ꯌꯦꯡ ꯇꯥꯕꯅꯤ ꯑꯗꯨꯕꯨꯗꯤ ꯆꯤꯡ ꯀꯩꯀꯩꯁꯨ ꯎꯕꯅꯤ ꯀꯩꯁꯨ ꯀꯥꯏꯗꯦ ꯇꯣꯞ ꯐ꯭ꯂꯣꯔꯅꯤꯅ ꯑꯃꯨꯛ ꯂꯣꯏ ꯎꯏꯌꯦꯕꯀꯣ ꯆꯈꯥꯏꯕꯤꯔꯅꯨ ꯂꯥꯛꯑꯣ ꯁꯣꯝ ꯆꯠꯂꯁꯤ ꯂꯥꯛꯑꯣ ꯂꯣꯏꯁꯤꯟꯕꯒ ꯆꯈꯥꯏꯕꯒ ꯂꯣꯏꯁꯤꯟꯕꯒ ꯒ꯭ꯌꯥꯟ ꯃꯦꯟ ꯇꯥꯕꯖꯥꯠ ꯅꯠꯇꯦꯗ ꯁꯤꯅꯤ ꯂꯣꯏꯔꯦꯗ ꯀꯩꯁꯨ ꯂꯩꯕ ꯅꯠꯇꯦ ꯑꯗꯨꯏꯁꯨ ꯁꯤꯁꯤꯅ ꯍꯥꯟꯅꯒ ꯍꯥꯏꯔꯗꯤ ꯁꯤꯅ ꯀꯥꯁꯦ ꯑꯃꯨꯛ ꯈꯤꯇꯪ ꯆꯥꯎꯋꯦ ꯑꯩ ꯍꯧꯖꯤꯛꯁꯦ ꯁꯤꯁꯦ ꯑꯣꯟꯂꯥꯏꯟꯗ ꯄꯣꯠ ꯆꯦꯟꯕꯁꯦ ꯁꯤ ꯄꯗꯥ ꯉꯥꯛꯇꯅꯦꯕ ꯍꯧꯖꯤꯛ ꯍꯥꯡꯗꯣꯛꯑ ꯌꯦꯡꯉꯅꯤ ꯑꯗꯨꯒ ꯄꯗꯥꯔꯗ ꯆꯦꯟꯕꯗ ꯑꯩꯅ ꯍꯥꯏꯁꯤꯅꯤ ꯄꯗꯥꯔꯣ ꯀꯩꯅꯣ ꯌꯨꯝ ꯅꯧꯅ ꯍꯣꯡꯖꯤꯟꯕꯒꯤ ꯆꯦꯟꯗꯕꯁꯨ ꯌꯥꯗꯕꯗꯣ ꯑꯗꯨꯅ ꯀꯩꯁꯨ ꯌꯥꯝ ꯅꯨꯡꯉꯥꯏꯕ ꯕ꯭ꯂꯣꯛꯄꯨꯗꯤ ꯑꯣꯏꯔꯣꯏꯕꯀꯣ ꯑꯗꯨꯏꯁꯨ ꯑꯗꯨꯝ ꯃꯌꯥꯝꯁꯤꯅ ꯑꯗꯨꯝ ꯍꯪꯉꯦ ꯍꯥꯏꯗꯤ ꯑꯩꯈꯣꯏ ꯂꯩꯃꯤꯟꯅꯔꯝꯕ ꯀ꯭ꯋꯥꯇꯔ ꯐꯪꯉꯕ ꯈꯣꯠꯂꯕ ꯑꯗꯨꯗꯤ ꯂꯣꯏꯅ ꯑꯩꯅ ꯀꯩꯅꯣ ꯇꯧꯕꯗꯤ ꯉꯝꯗ꯭ꯔꯦꯗꯅ ꯍꯥꯏꯗꯤ ꯑꯃꯃꯝ ꯄꯥꯎ ꯐꯥꯎꯅꯔ ꯍꯥꯏꯔꯦꯕ ꯉꯝꯗꯕꯒꯤꯅ ꯑꯩꯅ ꯁꯤꯗꯤ ꯀꯥꯟꯅꯗꯦ ꯕ꯭ꯂꯣꯛ ꯑꯣꯏꯅ ꯅꯝꯃꯒꯦ ꯑꯗꯨꯒ ꯃꯣꯏ ꯃꯌꯥꯝꯁꯨ ꯌꯦꯡꯖꯔꯤꯁꯤꯅꯨ ꯍꯥꯏꯅ ꯅꯝꯃꯛꯄꯅꯦꯕ ꯌꯥꯝ ꯅꯨꯡꯉꯥꯏꯕ ꯅꯠꯇꯦ ꯑꯁꯤ ꯃꯉꯥꯏꯔꯦ ꯉꯁꯤꯒꯤ ꯍꯧꯖꯤꯛꯁꯦ ꯀꯩꯅꯣ ꯇꯧꯔꯅꯤ ꯁꯤꯒꯤ ꯄꯗꯥ ꯅꯨꯡꯖꯥꯁꯦ ꯍꯥꯡꯗꯣꯛꯑ ꯌꯦꯡꯉꯅꯤꯕ ꯉꯁꯤꯁꯦ ꯑꯃꯨꯛ ꯄꯥꯛ ꯂꯥꯛꯀꯅꯤ ꯍꯥꯏꯌꯦꯕꯀꯣ ꯑꯗꯣ ꯑꯩꯈꯣꯏ ꯂꯩꯐꯝꯁꯦ ꯈꯔꯁꯨ ꯂꯥꯞꯄꯦꯕ ꯈꯪꯕ꯭ꯔꯥ ꯈꯔ ꯅꯠꯇꯦ ꯌꯥꯝ ꯂꯥꯞꯄꯦ ꯈꯣꯡꯅ ꯆꯠꯄꯗꯤ ꯌꯥꯝ ꯐꯔꯛ ꯇꯥꯔꯦ ꯍꯥꯏꯗꯤ ꯅꯨꯄꯥꯒꯨꯝꯕ ꯂꯩꯇ꯭ꯔꯗꯤ ꯒꯥꯔꯤꯒꯨꯝꯕ ꯊꯧ ꯍꯩꯇ꯭ꯔꯗꯤ ꯌꯥꯝ ꯐꯔꯛ ꯇꯥꯕ ꯑꯩꯗꯤ ꯒꯥꯔꯤꯁꯨ ꯊꯧ ꯍꯩꯇꯦꯕ ꯑꯗꯨꯅ ꯑꯁ ꯋꯥꯏꯑꯦ ꯅꯨꯄꯥ ꯂꯩꯇ꯭ꯔꯗꯤ ꯁꯦꯂꯤꯡꯒꯨꯝꯕ ꯆꯠꯄ ꯈꯣꯠꯄ ꯇꯧꯔꯒꯅꯦ ꯃꯤꯁꯦ ꯀꯃꯥꯏꯅ ꯍꯥꯏꯅꯤ ꯖꯦꯅꯔꯦꯜ ꯑꯣꯏꯕꯗꯣ ꯁꯨꯝ ꯑꯩꯈꯣꯏꯅ ꯑꯍꯥꯟꯕ ꯂꯥꯛꯄꯗ ꯑꯩꯈꯣꯏ ꯏꯃꯥꯟꯅꯕꯤ ꯃꯌꯨꯝꯗ ꯂꯩꯔꯝꯃꯦꯕꯀꯣ ꯑꯗꯣ ꯃꯣꯏꯒꯤꯗꯗꯤ ꯖꯒꯥꯗꯣ ꯌꯥꯝ ꯆꯥꯏ ꯃꯣꯏꯒꯤꯗꯤꯅꯦ ꯖꯒꯥꯁꯦ ꯌꯥꯝ ꯆꯥꯏꯌꯦꯕ ꯈꯪꯕ꯭ꯔꯥ ꯑꯗꯨꯅ ꯃꯐꯝꯁꯦ ꯃꯣꯏꯒꯤ ꯌꯨꯝꯗꯨꯒꯤ ꯍꯦꯛ ꯃꯃꯥꯡꯗ ꯀꯣꯝꯄ꯭ꯂꯦꯛꯁ ꯂꯣꯏ ꯂꯩꯔꯦ ꯗꯨꯀꯥꯟ ꯍꯤꯟꯖꯥꯡꯒꯤꯕꯨ ꯑꯣꯏꯔꯣ ꯑꯃꯒꯤꯕꯨ ꯑꯣꯏꯔꯣ ꯂꯣꯏ ꯁꯨꯏꯕ ꯑꯗꯨꯅ ꯅꯨꯡꯉꯥꯏꯕ ꯂꯩꯕꯁꯦ ꯃꯐꯝ ꯖꯒꯥꯁꯦ ꯑꯩꯈꯣꯏꯒꯤꯅ ꯑꯃꯨꯛ ꯁꯤꯅꯔꯤꯒꯨꯝꯕ ꯐꯖꯩ ꯍꯥꯏꯕꯩ ꯋꯥꯅꯤ ꯑꯉꯥꯡꯁꯦ ꯃꯈꯣꯏꯗꯗꯤ ꯑꯋꯥꯕ ꯑꯃ ꯑꯣꯏꯕꯗꯣ ꯑꯗꯨ ꯑꯣꯏꯌꯦꯕ ꯍꯧꯖꯤꯛ ꯁꯣꯝꯗꯕꯨꯗꯤ ꯀꯟꯅ ꯁꯥꯔꯤꯕꯀꯣ ꯗꯨꯀꯥꯟ ꯅꯨꯡꯗꯥꯡ ꯈꯔ ꯂꯩꯔꯒꯕꯨꯗꯤ ꯅꯨꯡꯉꯥꯏꯔꯛꯀꯅꯤꯕ ꯑꯗꯨꯏꯁꯨ ꯀꯩ ꯍꯥꯏꯇꯥꯔꯦ ꯁꯤ ꯃꯐꯝꯁꯦ ꯀꯦꯝꯄꯁꯁꯤꯁꯨ ꯄꯨꯔꯥ ꯈꯨꯠꯆꯥꯎ ꯑꯃ ꯇꯧꯋꯦ ꯈꯨꯟ ꯑꯃ ꯇꯥꯕꯩ ꯇꯥꯏꯞ ꯇꯧꯋꯦ ꯈꯪꯕ꯭ꯔꯥ ꯑꯩꯈꯣꯏ ꯂꯩ ꯃꯐꯝꯁꯦ ꯌꯥꯝ ꯂꯥꯞꯄꯦꯕꯀꯣ ꯆꯠꯊꯕꯤꯒꯗꯧꯔꯕ ꯑꯗꯨꯒꯤ ꯑꯋꯥꯕ ꯑꯃꯗꯤ ꯑꯣꯏꯔꯤ ꯍꯧꯖꯤꯛꯁꯦ ꯇꯨ ꯍꯥꯏ ꯑꯝꯇ ꯇꯧꯕ ꯍꯥꯏ ꯃꯁꯥꯏ ꯅꯨꯡꯉꯥꯏꯇꯕ ꯁꯤꯗ ꯍꯦꯛ ꯍꯣꯡꯖꯔꯛꯄꯗꯒꯤ ꯑꯃꯃꯨꯛ ꯂꯣꯛꯊꯨꯡ ꯑꯃꯃꯨꯛ ꯂꯣꯛꯊꯨꯡ ꯍꯥꯏ ꯇꯁꯨ ꯀꯁꯨꯏ ꯀꯥꯁꯤ ꯂꯥꯛ ꯂꯥꯛ ꯁꯛꯁꯤꯡ